ꯍꯜꯂꯣ ꯏꯆꯤꯟꯅꯥꯎ ꯃꯌꯥꯝ, ꯑꯍꯥꯟꯕꯗ ꯇꯔꯥꯝꯅ ꯑꯣꯛꯆꯔꯤ꯫ ꯑꯩꯒꯤ ꯆꯦꯅꯦꯜꯁꯤꯕꯨ ꯌꯦꯡꯕꯤꯔꯤꯕ ꯏꯆꯤꯟꯅꯥꯎ ꯃꯌꯥꯝ ꯂꯥꯏꯛ ꯁꯤꯌꯥꯔ ꯇꯧꯕꯤꯌꯨ, ꯁꯕꯁꯀ꯭ꯔꯥꯏꯕ ꯇꯧꯕ ꯀꯥꯎꯕꯤꯒꯅꯨ꯫ ꯏꯆꯤꯟꯅꯥꯎ ꯃꯌꯥꯝ ꯉꯁꯤꯒꯤ ꯏꯟꯁꯥꯡ ꯃꯊꯦꯜꯗꯤ ꯌꯦꯔꯨꯝ ꯊꯣꯡꯕ, ꯍꯋꯥꯏ ꯊꯣꯡꯕ, ꯑꯗꯨꯗꯒꯤꯗꯤ ꯉꯥꯒ ꯍꯪꯒꯥꯝꯒ ꯊꯣꯡꯕ, ꯈꯣꯡꯗ꯭ꯔꯨꯝ ꯆꯝꯐꯨꯠ ꯑꯃ, ꯄꯥꯐꯣꯔ ꯑꯃ, ꯑꯁꯤ ꯁꯂꯥꯠꯅ ꯇꯧꯕꯤꯔꯛꯏꯁꯤ꯫ ꯁꯨꯝ ꯆꯥꯃꯤꯟꯅꯔꯁꯤ ꯏꯆꯤꯟꯅꯥꯎ ꯉꯁꯤꯒꯤ ꯑꯣꯏꯅ꯫ ꯑꯗꯣ ꯑꯍꯥꯟꯕꯁꯤ ꯂꯥꯏꯒꯤ ꯊꯝꯖꯔꯒꯦ꯫ ꯁꯤꯗ ꯊꯝꯖꯔꯒꯦ꯫ ꯂꯥꯏꯗ ꯀꯠꯆꯔꯦ, ꯏꯆꯤꯟꯅꯥꯎ ꯃꯌꯥꯝ ꯆꯥꯃꯤꯟꯅꯔꯁꯤ꯫ ꯆꯥꯃꯤꯟꯅꯔꯒ ꯍꯥꯎꯕꯅꯤ, ꯆꯥꯔꯒ ꯄꯦꯟꯕꯅꯤ ꯏꯆꯤꯟꯅꯥꯎ ꯃꯌꯥꯝ꯫ ꯑꯗꯨꯒ ꯃꯌꯦꯛ ꯆꯪꯕ ꯍꯋꯥꯏꯁꯦ ꯍꯥꯎꯕꯅꯤ꯫ ꯍꯋꯥꯏꯁꯦ ꯏꯆꯤꯟꯅꯥꯎ ꯃꯌꯥꯝ ꯑꯩꯒꯤ ꯀꯩꯅꯣꯁꯤ ꯅꯨꯡꯉꯥꯏꯇꯦ꯫ ꯌꯥꯝ ꯍꯥꯎꯋꯦ ꯌꯥꯝ ꯍꯥꯎꯋꯦ ꯍꯋꯥꯏ ꯊꯣꯡꯕ꯫ ꯁꯛꯇꯤꯅ ꯍꯥꯎꯋꯦ꯫
Ay hinna ta ram hinna da. Udah sih lah. Satina hawa. Nam satina hawa. Enggak tuh masih jengkel.
ꯍꯥ ꯁꯤꯅꯤ ꯊꯥ ꯐꯨꯜꯂꯤꯕ ꯌꯥꯝ ꯍꯥꯎ ꯍꯨꯃꯥꯡ ꯇꯥꯔ ꯆꯥꯕ ꯏꯆꯤꯜ-ꯏꯅꯥꯎꯁꯤꯡ ꯉꯁꯤꯒꯤ ꯑꯣꯏꯅꯗꯤ ꯆꯥꯕ ꯂꯣꯏꯔꯦ ꯃꯊꯪꯒꯤ ꯆꯦꯅꯦꯜꯗ ꯑꯃꯨꯛ ꯎꯅꯔꯁꯤ ꯑꯩꯒꯤ ꯆꯦꯅꯦꯜꯁꯤꯕꯨ ꯑꯍꯥꯟꯕ ꯌꯦꯡꯕꯤꯕ ꯑꯣꯏꯔꯕꯗꯤ ꯏꯆꯤꯜ ꯏꯅꯥꯎ ꯃꯌꯥꯝ ꯁꯕꯁꯀ꯭ꯔꯥꯏꯕ ꯇꯧꯕ ꯀꯥꯎꯕꯤꯒꯅꯨ ꯑꯗꯨꯗꯤ ꯃꯇꯥꯡꯁꯤꯗ ꯀꯥꯏꯅꯔꯁꯤ ꯕꯥꯏ